ꯑꯍꯥꯟꯕ ꯃꯛꯇꯗ ꯃꯌꯥꯝꯕꯨ ꯄꯨꯄꯨ ꯐꯣꯛ ꯇꯤꯚꯤ ꯑꯃꯗꯤ ꯔꯣꯖꯤ ꯑꯣꯏꯅꯥꯝꯒꯤ ꯃꯥꯏꯀꯩꯗꯒꯤ ꯏꯀꯣꯛꯅꯅ ꯈꯨꯔꯨꯝꯖꯔꯤ. ꯉꯁꯤꯁꯨ ꯄꯨꯄꯨ ꯐꯣꯛ ꯇꯤꯚꯤꯅ ꯃꯌꯥꯝꯗ ꯈꯨꯗꯣꯜ ꯇꯧꯖꯅꯕꯒꯤꯗꯃꯛꯇ ꯑꯅꯧꯕ ꯋꯥꯔꯤ ꯑꯃ ꯑꯃꯨꯛ ꯄꯨꯗꯨꯅ ꯂꯥꯛꯆꯔꯤ. ꯃꯌꯥꯝ ꯄꯨꯟꯅ ꯇꯥꯃꯤꯟꯅꯔꯁꯤ. ꯉꯁꯤꯒꯤ ꯋꯥꯔꯤ ꯑꯁꯤꯒꯤ ꯃꯃꯤꯡꯗꯤ ꯂꯨꯈ꯭ꯔꯥꯕꯤ ꯃꯆꯥ ꯑꯃꯗꯤ ꯃꯔꯨꯞ ꯑꯍꯨꯝ. ꯋꯥꯔꯤ ꯑꯁꯤ ꯍꯧꯖꯔꯒꯦ. ꯊꯥꯏꯅ ꯃꯃꯥꯡꯉꯩꯗ ꯂꯨꯈ꯭ꯔꯥꯕꯤ ꯃꯆꯥ ꯑꯃ ꯂꯩꯔꯝꯃꯤ. ꯃꯃꯥꯅ ꯂꯝ ꯀꯣꯏꯅ ꯆꯠꯇꯨꯅ ꯁꯤꯂꯪꯂꯨꯔꯒ ꯃꯆꯥꯕꯨ ꯆꯥꯎꯅꯕ ꯌꯣꯛꯄꯤ ꯊꯥꯛꯄꯤꯔꯛꯂꯝꯃꯤ. ꯅꯣꯡꯃꯗꯤ ꯂꯨꯈ꯭ꯔꯥꯕꯤ ꯃꯆꯥ ꯑꯗꯨ ꯃꯃꯥꯗꯒꯤ ꯁꯦꯜ ꯈꯔꯗꯪ ꯄꯨꯔꯒ ꯂꯪꯐꯩ ꯆꯠꯂꯨꯒꯦ, ꯁꯦꯜ ꯇꯥꯜꯂꯨꯒꯦ ꯍꯥꯏꯗꯨꯅ ꯑꯁꯨꯝ ꯂꯥꯛꯄꯣꯏꯔꯦ. ꯃꯥꯅ ꯑꯁꯨꯝ ꯂꯥꯛꯄꯗ ꯁꯟ ꯁꯦꯟꯕ ꯑꯉꯥꯡ ꯈꯔꯅ ꯎꯆꯤ ꯑꯃ ꯐꯥꯔꯒ ꯃꯅꯥꯇꯣꯟꯗ ꯂꯪ ꯂꯦꯟꯁꯤꯜꯂꯒ ꯆꯤꯡꯗꯨꯅ ꯁꯥꯟꯅꯔꯝꯕ ꯑꯗꯨ ꯊꯦꯡꯅꯔꯨꯔꯦ. ꯃꯍꯥꯛꯅ ꯑꯉꯥꯡꯁꯤꯡ ꯑꯗꯨꯗ ꯎꯆꯤ ꯑꯗꯨ ꯊꯥꯗꯣꯛꯅꯕ ꯍꯥꯏꯕ ꯃꯇꯝꯗ ꯌꯥꯔꯛꯇ꯭ꯔꯗꯨꯅ ꯁꯦꯜ ꯃꯌꯦꯛ ꯑꯃ ꯄꯤꯕꯗꯒꯤ ꯍꯔꯥꯎ ꯍꯔꯥꯎ ꯌꯥꯔꯗꯨꯅ ꯎꯆꯤ ꯑꯗꯨ ꯄꯨꯔꯗꯨꯅ ꯂꯥꯛꯂꯤ. ꯑꯗꯨꯒ ꯈꯔ ꯆꯠꯂꯒ ꯑꯁꯨꯝꯅ ꯍꯥꯏꯔꯛꯂꯝꯃꯤ. "ꯎꯆꯤ, ꯉꯁꯤ ꯑꯩꯅ ꯅꯪꯒꯤ ꯅꯊ꯭ꯋꯥꯏ ꯀꯟꯕꯤꯔꯕꯅꯤ." ꯑꯁꯤ ꯍꯥꯏꯔꯒ ꯊꯥꯗꯣꯛꯄꯤꯔꯝꯂꯤ. ꯎꯆꯤ ꯑꯗꯨꯅ ꯑꯃꯨꯛ ꯍꯥꯏꯔꯛꯂꯝꯃꯤ. "ꯃꯔꯨꯞ, ꯍꯧꯖꯤꯛꯇꯤ ꯑꯩꯍꯥꯛ ꯅꯍꯥꯛꯀꯤ ꯂꯃꯟ ꯁꯤꯡꯕ ꯉꯝꯗ꯭ꯔꯤ. ꯍꯌꯦꯡ ꯃꯇꯝ ꯑꯃꯗ ꯅꯪꯅ ꯑꯋꯥꯕ ꯇꯥꯔꯕ ꯃꯇꯝꯗ ꯑꯩꯕꯨ ꯀꯧꯕꯤꯔꯛꯎ. ꯃꯇꯝ ꯑꯗꯨꯗ ꯅꯪꯒꯤ ꯂꯃꯟ ꯁꯤꯡꯒꯦ." ꯑꯁꯤ ꯍꯥꯏꯔꯝꯂꯒ ꯎꯆꯤ ꯑꯗꯨꯁꯨ ꯆꯠꯈ꯭ꯔꯦ. ꯂꯨꯈ꯭ꯔꯥꯕꯤ ꯃꯆꯥ ꯑꯗꯨ ꯃꯊꯪ ꯑꯁꯨꯝ ꯂꯥꯛꯄꯗ ꯂꯧꯕꯨꯛ ꯑꯃꯗ ꯑꯉꯥꯡꯁꯤꯡꯅ ꯁꯅꯝꯕ ꯑꯃ ꯐꯥꯔꯒ ꯃꯈꯣꯡꯗ ꯊꯧꯔꯤ ꯄꯨꯟꯁꯤꯜꯂꯒ ꯀꯣꯏꯆꯠ ꯆꯠꯍꯟꯗꯨꯅ ꯁꯥꯟꯅꯔꯝꯃꯤ. ꯃꯇꯧ ꯑꯗꯨ ꯎꯕꯗ ꯂꯨꯈ꯭ꯔꯥꯕꯤ ꯃꯆꯥ ꯑꯗꯨꯅ ꯅꯨꯡꯉꯥꯏꯇ꯭ꯔꯗꯨꯅ ꯁꯦꯜ ꯃꯌꯦꯛ ꯑꯃ ꯄꯤꯔꯒ ꯑꯉꯥꯡꯁꯤꯡ ꯑꯗꯨꯗꯒꯤ ꯁꯅꯝꯕ ꯑꯗꯨꯕꯨ ꯂꯧꯔꯦ. ꯑꯗꯨꯒ ꯈꯔ ꯆꯠꯂꯒ ꯑꯁꯨꯝꯅ ꯍꯥꯏꯔꯛꯂꯝꯃꯤ. "ꯁꯅꯝꯕ, ꯅꯪ ꯂꯩꯍꯧꯔꯣ." ꯍꯥꯏꯗꯨꯅ ꯊꯥꯗꯣꯛꯄꯤꯔꯝꯂꯤ. ꯁꯅꯝꯕ ꯑꯗꯨꯅ ꯑꯃꯨꯛ ꯍꯥꯏꯔꯛꯂꯝꯃꯤ. "ꯃꯔꯨꯞ, ꯅꯪꯅ ꯉꯁꯤ ꯑꯩꯒꯤ ꯏꯊ꯭ꯋꯥꯏꯁꯦ ꯀꯟꯕꯤꯔꯦ. ꯑꯗꯨꯅ ꯍꯌꯦꯡ ꯅꯪꯅ ꯑꯋꯥꯕ ꯇꯥꯔꯕ ꯃꯇꯝꯗ ꯑꯩꯕꯨ ꯅꯤꯡꯁꯤꯡꯂꯛꯎ. ꯑꯩꯅ ꯃꯇꯦꯡ ꯄꯥꯡꯗꯨꯅ ꯅꯪꯒꯤ ꯂꯃꯟ ꯁꯤꯡꯕ ꯉꯝꯕ ꯑꯣꯏꯖꯒꯦ." ꯑꯁꯤ ꯍꯥꯏꯔꯝꯂꯒ ꯁꯅꯝꯕ ꯑꯗꯨꯁꯨ ꯆꯠꯈ꯭ꯔꯦ. ꯂꯨꯈ꯭ꯔꯥꯕꯤ ꯃꯆꯥ ꯑꯗꯨꯁꯨ ꯃꯐꯝ ꯑꯗꯨꯗꯒꯤ ꯆꯠꯈꯤꯔꯝꯃꯤ. ꯃꯥꯅ ꯑꯁꯨꯝ ꯂꯥꯛꯄꯗ ꯏꯁꯤꯡ ꯈꯣꯡ ꯑꯃꯗ ꯑꯉꯥꯡ ꯃꯌꯥꯝꯅ ꯂꯥꯏꯔꯦꯟ ꯑꯃ ꯐꯥꯔꯒ ꯃꯈ꯭ꯌꯥꯠꯇ ꯊꯧꯔꯤ ꯄꯨꯟꯁꯤꯜꯂꯒ ꯆꯤꯡꯗꯨꯅ ꯁꯥꯟꯅꯕ ꯑꯗꯨ ꯍꯦꯛ ꯊꯦꯡꯅꯔꯨꯔꯦ. ꯑꯉꯥꯡꯁꯤꯡ ꯑꯗꯨꯅ ꯂꯥꯏꯔꯦꯟ ꯑꯗꯨꯕꯨ ꯏꯔꯥꯏ ꯂꯥꯏꯅ ꯊꯥꯗꯣꯛꯎ ꯍꯥꯏꯕꯗꯤ ꯌꯥꯔꯝꯗꯦ. ꯁꯦꯜ ꯃꯌꯨꯝ ꯑꯃ ꯄꯤꯔꯒ ꯈꯔ ꯆꯠꯂꯒ ꯊꯥꯗꯣꯛꯄꯤꯔꯝꯂꯦ. ꯑꯗꯨꯒ ꯍꯥꯏꯔꯛꯏ. "ꯃꯔꯨꯞ ꯂꯥꯏꯔꯦꯟ, ꯂꯩꯍꯧꯔꯣ." ꯂꯥꯏꯔꯦꯟ ꯑꯗꯨꯅ ꯑꯃꯨꯛ ꯈꯨꯝꯃꯛꯏ. "ꯃꯔꯨꯞ, ꯑꯩ ꯅꯪꯕꯨ ꯊꯥꯗꯣꯛꯇꯨꯅ ꯆꯠꯄ ꯉꯝꯃꯣꯏ. ꯅꯪꯅ ꯉꯁꯤ ꯑꯩꯒꯤ ꯏꯊ꯭ꯋꯥꯏ ꯀꯟꯕꯤꯔꯕꯅꯤꯅ ꯅꯪꯒꯤ ꯂꯃꯟ ꯁꯤꯡꯒꯦ. ꯑꯩꯈꯣꯏ ꯑꯅꯤ ꯑꯩꯒꯤ ꯏꯄꯥꯒꯤ ꯃꯅꯥꯛꯇ ꯆꯠꯁꯤ. ꯏꯄꯥꯕꯨ ꯍꯥꯟꯅ ꯋꯥꯁꯛꯍꯜꯂꯒ ꯃꯉꯣꯟꯗꯒꯤ ꯇꯝꯐꯥ ꯈꯨꯗꯣꯞ ꯌꯥꯏꯑꯣꯏꯕ ꯊꯣꯛꯎ ꯍꯥꯏꯕꯇ ꯊꯣꯛꯄ ꯉꯝꯕ ꯑꯃ ꯂꯧ. ꯃꯥꯒꯤꯗꯤ ꯇꯝꯐꯥ ꯈꯨꯗꯣꯞ ꯑꯗꯨ 3 ꯂꯩꯕꯅꯤ. ꯆꯠꯁꯤ. ꯑꯩꯒꯤ ꯏꯌꯥꯗ ꯅꯪꯕꯨ ꯎꯝꯗꯨꯅ ꯄꯨꯒꯦ. ꯑꯩꯕꯨ ꯊꯥꯖꯧ. ꯏꯃꯩ ꯑꯁꯤ ꯆꯤꯛꯂꯒ ꯋꯥꯁꯛꯂꯤꯕ ꯑꯁꯤꯅꯤ. ꯑꯩ ꯅꯪꯕꯨ ꯆꯥꯔꯣꯏ." ꯑꯁꯨꯝꯅ ꯂꯨꯈ꯭ꯔꯥꯕꯤ ꯃꯆꯥ ꯑꯗꯨꯒ ꯂꯥꯏꯔꯦꯟ ꯅꯤꯡꯊꯧꯒꯤ ꯃꯅꯥꯛꯇ ꯌꯧꯈ꯭ꯔꯦ. ꯃꯆꯥꯅ ꯃꯤ ꯑꯃ ꯄꯨꯔꯛꯄ ꯎꯕꯗ ꯍꯔꯥꯎꯔꯗꯨꯅ ꯂꯥꯏꯔꯦꯟ ꯅꯤꯡꯊꯧ ꯑꯗꯨꯅ ꯍꯥꯏꯔꯛꯏ. "ꯏꯆꯥ ꯄꯣꯛꯄꯒꯤ ꯃꯍꯩ ꯌꯥꯜꯂꯦ. ꯑꯩ ꯃꯤ ꯆꯥꯕ ꯇꯥꯔꯦ." ꯂꯥꯏꯔꯦꯟ ꯃꯆꯥꯅ ꯑꯃꯨꯛ ꯈꯨꯝꯃꯛꯏ. "ꯏꯄꯥ ꯏꯕꯨꯡꯉꯣ, ꯃꯤ ꯑꯁꯤ ꯑꯆꯝꯕ ꯃꯤ ꯅꯠꯇꯦ. ꯉꯁꯤ ꯑꯩ ꯁꯤꯒꯗꯧꯔꯕꯗꯒꯤ ꯑꯩꯒꯤ ꯃꯔꯨꯞ ꯑꯁꯤꯅ ꯑꯩꯕꯨ ꯀꯟꯕꯤꯔꯛꯄꯅꯤ." ꯋꯥꯍꯩ ꯑꯗꯨ ꯇꯥꯕꯗ ꯂꯥꯏꯔꯦꯟ ꯅꯤꯡꯊꯧ ꯑꯗꯨ ꯍꯔꯥꯎꯔꯗꯨꯅ, "ꯂꯥꯎ ꯂꯥꯎ, ꯏꯕꯨꯡꯉꯣ, ꯅꯪꯅ ꯑꯩꯒꯤ ꯏꯆꯥꯒꯤ ꯃꯊ꯭ꯋꯥꯏ ꯀꯟꯕꯤꯔꯛꯏ ꯇꯥꯕꯗ ꯌꯥꯝꯅ ꯅꯨꯡꯉꯥꯏꯔꯦ. ꯅꯪꯅ ꯅꯤꯅꯤꯡꯕ ꯄꯣꯠ ꯑꯃ ꯅꯤꯌꯨ." ꯋꯥꯍꯩ ꯑꯗꯨ ꯇꯥꯕꯗ ꯂꯨꯈ꯭ꯔꯥꯕꯤ ꯃꯆꯥꯅ ꯍꯥꯟꯅ ꯋꯥꯁꯛꯄꯤꯌꯨ ꯍꯥꯏꯕꯗꯒꯤ ꯂꯥꯏꯔꯦꯟ ꯅꯤꯡꯊꯧ ꯑꯗꯨ ꯃꯌꯥꯅ ꯃꯃꯩ ꯆꯤꯛꯇꯨꯅ ꯃꯥꯅ ꯅꯤꯕ ꯑꯗꯨꯇ ꯄꯤꯒꯅꯤ ꯍꯥꯏꯅ ꯋꯥꯁꯛꯂꯤ. ꯑꯗꯨꯒꯤ ꯃꯇꯨꯡꯗ ꯂꯨꯈ꯭ꯔꯥꯕꯤ ꯃꯆꯥꯅ ꯇꯝꯐꯥ ꯈꯨꯗꯣꯞ ꯌꯥꯏꯑꯣꯏꯕ ꯅꯤꯕꯗꯒꯤ ꯇꯝꯐꯥ ꯈꯨꯗꯣꯞ ꯌꯥꯏꯑꯣꯏꯕ ꯑꯃ ꯄꯤꯕꯤꯔꯦ. ꯇꯝꯐꯥ ꯈꯨꯗꯣꯞ ꯌꯥꯏꯑꯣꯏꯕ ꯐꯪꯂꯕ ꯃꯇꯨꯡꯗ ꯂꯥꯏꯔꯦꯟ ꯑꯗꯨꯅ ꯂꯨꯈ꯭ꯔꯥꯕꯤ ꯃꯆꯥ ꯑꯗꯨꯕꯨ ꯃꯌꯥꯗ ꯎꯝꯂꯒ ꯍꯥꯟꯅꯒꯤ ꯃꯐꯝ ꯑꯗꯨꯗ ꯑꯃꯨꯛ ꯊꯤꯟꯕꯤꯔꯝꯃꯤ. ꯀꯥꯏꯅꯔꯝꯗꯥꯏꯒꯤ ꯃꯇꯝꯗ ꯂꯥꯏꯔꯦꯟꯅ ꯍꯥꯏꯔꯛꯏ. "ꯃꯔꯨꯞ, ꯂꯩꯍꯧꯔꯣ. ꯑꯩ ꯆꯠꯂꯒꯦ. ꯍꯌꯦꯡ ꯅꯪꯅ ꯑꯋꯥꯕ ꯇꯥꯔꯕ ꯃꯇꯝꯗ
ꯑꯩꯕꯨ ꯀꯧꯔꯛꯎ, ꯑꯩꯅ ꯁꯣꯏꯗꯅ ꯃꯇꯦꯡ ꯄꯥꯡꯒꯅꯤ." ꯑꯁꯤ ꯍꯥꯏꯔꯝꯂꯒ ꯂꯥꯏꯔꯦꯟ ꯑꯗꯨ ꯃꯌꯨꯝꯗ ꯆꯪꯈ꯭ꯔꯦ꯫ ꯂꯨꯈ꯭ꯔꯥꯕꯤ ꯃꯆꯥ ꯑꯗꯨꯁꯨ ꯇꯝꯐꯥ ꯈꯨꯗꯣꯞ ꯌꯥꯏꯔꯨꯕ ꯑꯗꯨ ꯄꯨꯗꯨꯅ ꯃꯌꯨꯝꯗ ꯍꯟꯈ꯭ꯔꯦ꯫ ꯃꯌꯨꯝ ꯌꯧꯔꯝꯗꯥꯏꯗ ꯂꯨꯈ꯭ꯔꯥꯕꯤ ꯃꯆꯥ ꯑꯗꯨꯅ ꯂꯨꯄꯥ ꯈꯥꯎ ꯑꯃ ꯊꯣꯛꯎ ꯍꯥꯏꯗꯨꯅ ꯇꯝꯐꯥ ꯈꯨꯗꯣꯞ ꯑꯗꯨ ꯍꯨꯟꯕꯗ ꯂꯨꯄꯥ ꯈꯥꯎ ꯑꯃ ꯊꯣꯛꯏ꯫ ꯂꯨꯄꯥ ꯈꯥꯎ ꯑꯗꯨ ꯄꯨꯔꯗꯨꯅ ꯂꯨꯈ꯭ꯔꯥꯕꯤ ꯃꯆꯥ ꯑꯗꯨ ꯃꯌꯨꯝꯗ ꯆꯪꯈ꯭ꯔꯦ꯫ ꯃꯃꯥꯅ "ꯀꯗꯥꯏꯗꯒꯤ ꯂꯨꯄꯥꯅꯣ ꯑꯁꯨꯛ ꯌꯥꯝꯕꯁꯤꯗꯤ?" ꯍꯥꯏꯗꯨꯅ ꯍꯪꯂꯛꯄꯗ ꯃꯆꯥꯅ ꯋꯥꯔꯤ ꯄꯨꯝꯅꯃꯛ ꯂꯤꯔꯦ꯫ ꯑꯗꯨꯒꯤ ꯃꯇꯨꯡꯗ ꯃꯃꯥ ꯃꯆꯥꯅ ꯂꯩꯅꯕ ꯌꯨꯝ, ꯁꯪꯒꯣꯏꯅꯆꯤꯡꯕ ꯊꯣꯛꯍꯟꯗꯨꯅ ꯑꯉꯛꯄꯒꯤ ꯃꯁꯛ ꯍꯥꯏꯕꯗꯨ ꯑꯣꯏꯈꯤꯔꯝꯃꯦ꯫ ꯃꯇꯝ ꯈꯔ ꯂꯩꯔꯒ ꯅꯣꯡꯃ ꯃꯃꯥꯗ ꯅꯤꯡꯊꯧꯒꯤ ꯃꯆꯥꯅꯨꯄꯤ ꯍꯥꯏꯔꯨꯅꯕ ꯍꯥꯏꯔꯕꯗ ꯃꯃꯥꯅ ꯀꯣꯅꯨꯡ ꯀꯥꯗꯨꯅ ꯅꯤꯡꯊꯧꯒꯤ ꯃꯆꯥꯅꯨꯄꯤ ꯑꯗꯨꯕꯨ ꯃꯃꯧ ꯑꯣꯏꯖꯔꯒꯦ ꯍꯥꯏꯔꯨꯔꯦ꯫ ꯃꯗꯨꯗ ꯅꯤꯡꯊꯧꯅ ꯍꯥꯏꯔꯛꯏ, "ꯐꯔꯦ, ꯏꯆꯥꯅꯨꯄꯤꯁꯤ ꯅꯃꯧ ꯑꯣꯏꯅꯕ ꯅꯆꯥꯅꯨꯄꯥꯗ ꯄꯤꯔꯒꯦ꯫ ꯍꯌꯦꯡ ꯅꯣꯡꯉꯥꯜꯂꯛꯄꯗ ꯑꯩꯒꯤ ꯁꯅꯊꯣꯡꯗꯒꯤ ꯅꯪꯒꯤ ꯅꯌꯨꯝ ꯌꯧꯕ ꯐꯥꯎꯕ ꯂꯝꯕꯤ ꯆꯥꯎꯅ ꯊꯣꯜꯂꯨ꯫ ꯂꯝꯕꯤꯒꯤ ꯅꯥꯀꯟ ꯌꯦꯠꯇ ꯍꯩ ꯂꯩꯅ ꯏꯁꯪ ꯁꯪꯅ ꯍꯧꯍꯜꯂꯨ꯫ ꯑꯩꯒꯤ ꯀꯣꯅꯨꯡ ꯑꯃꯗꯤ ꯅꯪꯒꯤ ꯌꯨꯝꯒꯤ ꯃꯃꯥꯡꯗ ꯊꯔꯣ ꯊꯝꯕꯥꯜ ꯁꯥꯠꯄ ꯄꯨꯈ꯭ꯔꯤ ꯃꯔꯤ ꯃꯔꯤ ꯇꯧꯒꯗꯧꯕꯅꯤ꯫ ꯃꯁꯤꯕꯨ ꯍꯦꯛ ꯉꯝꯗꯕ ꯊꯣꯛꯂꯕꯗꯤ ꯅꯤꯡꯊꯧꯗ ꯂꯛꯅꯕꯒꯤꯗꯃꯛꯇ ꯅꯃꯥ ꯅꯆꯥ ꯑꯅꯤꯃꯛ ꯁꯤꯕꯒꯤ ꯆꯩꯔꯥꯛ ꯐꯪꯕ ꯇꯥꯏ." ꯂꯨꯈ꯭ꯔꯥꯕꯤꯅ ꯃꯌꯨꯝ ꯌꯧꯔꯒ ꯋꯥꯔꯝ ꯄꯨꯝꯅꯃꯛ ꯃꯆꯥꯗ ꯇꯝꯂꯤ꯫ ꯂꯨꯈ꯭ꯔꯥꯕꯤ ꯃꯆꯥꯅ ꯇꯝꯐꯥ ꯈꯨꯗꯣꯞ ꯌꯥꯏꯔꯨꯕꯒꯤ ꯃꯇꯦꯡꯅ ꯅꯤꯡꯊꯧꯅ ꯍꯥꯏꯔꯛꯄ ꯄꯨꯝꯅꯃꯛ ꯂꯣꯏꯅ ꯊꯣꯛꯍꯜꯂꯤ꯫ ꯍꯥꯏꯅꯈꯤꯕꯒꯤ ꯃꯇꯨꯡ ꯏꯟꯅ ꯅꯤꯡꯊꯧꯁꯨ ꯑꯋꯣꯡ ꯑꯋꯨꯟ ꯃꯇꯤꯛ ꯆꯥꯅ ꯇꯝꯗꯨꯅ ꯃꯆꯥꯅꯨꯄꯤꯕꯨ ꯂꯨꯈ꯭ꯔꯥꯕꯤ ꯃꯆꯥ ꯑꯗꯨꯗ ꯂꯨꯍꯣꯡꯕꯤꯔꯤ꯫ ꯑꯁꯨꯝꯅ ꯃꯈꯣꯏ ꯑꯅꯤ ꯃꯇꯝ ꯈꯔꯗꯤ ꯅꯨꯡꯉꯥꯏꯅ ꯄꯥꯜꯂꯤ꯫ ꯂꯨꯈ꯭ꯔꯥꯕꯤ ꯃꯆꯥꯅ ꯅꯤꯡꯊꯧꯒꯤ ꯃꯆꯥꯅꯨꯄꯤ ꯑꯁꯤ ꯍꯥꯟꯅꯅ ꯃꯟꯇ꯭ꯔꯤ ꯃꯆꯥ ꯑꯃꯒ ꯅꯨꯡꯁꯤꯅꯔꯝꯕ ꯑꯣꯏꯔꯦ꯫ ꯅꯣꯡꯃꯗꯤ ꯃꯟꯇ꯭ꯔꯤ ꯃꯆꯥ ꯑꯗꯨꯒ ꯅꯤꯡꯊꯧ ꯃꯆꯥꯅꯨꯄꯤ ꯑꯗꯨꯒ ꯎꯅꯔꯗꯨꯅ ꯂꯨꯈ꯭ꯔꯥꯕꯤ ꯃꯆꯥꯒꯤ ꯁꯛꯇꯤ ꯑꯃꯗꯤ ꯇꯝꯐꯥ ꯈꯨꯗꯣꯞꯀꯤ ꯋꯥꯔꯤ ꯇꯥꯔꯤ꯫ ꯑꯗꯨꯒꯤ ꯃꯇꯨꯡꯗ ꯅꯣꯡꯃꯗꯤ ꯅꯤꯡꯊꯧ ꯃꯆꯥꯅꯨꯄꯤ ꯑꯗꯨꯅ ꯈꯨꯗꯣꯞ ꯑꯗꯨ ꯇꯨꯃꯤꯟꯅ ꯄꯨꯊꯣꯔꯛꯂꯒ ꯃꯈꯣꯏ ꯑꯅꯤ ꯂꯣꯟꯅ ꯆꯦꯟꯈꯤꯕ ꯑꯣꯏꯔꯦ꯫ ꯂꯨꯈ꯭ꯔꯥꯕꯤ ꯃꯆꯥꯅ ꯋꯥꯐꯝ ꯑꯁꯤ ꯅꯤꯡꯊꯧꯗ ꯇꯥꯛꯂꯨꯔꯦ꯫ ꯑꯗꯨꯗ ꯅꯤꯡꯊꯧꯅ "ꯑꯩꯒꯤ ꯏꯆꯥꯅꯤ ꯍꯥꯏꯖꯔꯕꯁꯨ ꯅꯪꯉꯣꯟꯗ ꯂꯨꯍꯣꯡꯗꯨꯅ ꯄꯤꯊꯣꯛꯈ꯭ꯔꯕꯅꯤ꯫ ꯅꯪꯒꯤ ꯅꯔꯜ ꯑꯣꯏꯈ꯭ꯔꯕꯅꯤ꯫ ꯑꯗꯨꯅ ꯅꯪꯒꯤ ꯊꯣꯛꯄ ꯊꯤꯔꯣ꯫ ꯊꯤꯕ ꯐꯪꯂꯕ ꯃꯇꯨꯡꯗ ꯃꯔꯥꯜꯒꯤ ꯃꯇꯤꯛ ꯊꯣꯛꯄ ꯕꯤꯆꯥꯔ ꯇꯧꯁꯤ, ꯑꯗꯨꯒ ꯗꯟꯗꯤ ꯄꯤꯁꯤ." ꯑꯁꯨꯝꯅ ꯉꯥꯡꯅꯔꯕ ꯃꯇꯨꯡꯗ ꯂꯨꯈ꯭ꯔꯥꯕꯤ ꯃꯆꯥ ꯃꯌꯨꯝꯗ ꯍꯜꯂꯛꯂꯤ꯫ ꯃꯌꯨꯝꯗ ꯐꯝꯂꯒ ꯀꯔꯤ ꯇꯧꯁꯤꯒꯦ ꯍꯥꯏꯅ ꯑꯁꯨꯝ ꯈꯜꯂꯛꯄꯗ ꯃꯥꯒꯤ ꯃꯇꯝ ꯑꯃꯒꯤ ꯃꯔꯨꯞ ꯑꯍꯨꯝ, ꯎꯆꯤ, ꯁꯅꯝꯕ, ꯂꯥꯏꯔꯦꯟ ꯑꯍꯨꯝ ꯑꯗꯨꯕꯨ ꯅꯤꯡꯁꯤꯡꯂꯛꯏ꯫ ꯃꯥꯅ ꯀꯧꯕꯗꯒꯤ ꯎꯆꯤ ꯑꯗꯨꯅ ꯊꯤꯕ ꯌꯥꯕ ꯊꯤꯔꯕ ꯃꯇꯨꯡꯗ ꯅꯤꯡꯊꯧ ꯃꯆꯥꯅꯨꯄꯤ ꯑꯗꯨꯕꯨ ꯐꯪꯗ꯭ꯔꯕꯗ ꯎꯆꯤꯅ ꯍꯥꯏꯔꯛꯂꯝꯃꯤ, "ꯃꯔꯨꯞ, ꯑꯩꯅ ꯀꯪꯐꯥꯜꯒꯤ ꯁꯔꯨꯛꯇ ꯊꯤꯕ ꯌꯥꯕ ꯃꯈꯩ ꯊꯤꯔꯦ, ꯑꯗꯨꯕꯨ ꯐꯪꯗ꯭ꯔꯦ꯫ ꯌꯨꯝ ꯃꯌꯥꯒꯤ ꯄꯨꯈ꯭ꯔꯤ ꯃꯅꯨꯡ ꯑꯁꯤꯇꯃꯛ ꯃꯉꯥꯏꯔꯦ." ꯋꯥꯍꯩ ꯑꯁꯤ ꯇꯥꯕꯗ ꯁꯅꯝꯕꯅ "ꯑꯩ ꯊꯤꯔꯨꯒꯦ" ꯍꯥꯏꯗꯨꯅ ꯏꯁꯤꯡ ꯃꯅꯨꯡ ꯑꯗꯨꯗ ꯆꯣꯡꯊꯈ꯭ꯔꯦ꯫ ꯁꯅꯝꯕꯅ ꯀꯣꯏꯊꯤ ꯊꯤꯔꯛꯄ ꯃꯇꯝꯗ ꯃꯟꯇ꯭ꯔꯤ ꯃꯆꯥꯒ ꯅꯤꯡꯊꯧ ꯃꯆꯥꯅꯨꯄꯤ ꯑꯗꯨꯒ ꯏꯁꯤꯡ ꯃꯅꯨꯡꯗ ꯌꯨꯝ ꯑꯃ ꯁꯥꯔꯒ ꯂꯩꯔꯝꯕ ꯑꯗꯨ ꯊꯦꯡꯅꯔꯨꯔꯦ꯫ ꯁꯅꯝꯕꯅ ꯏꯁꯤꯡ ꯃꯅꯨꯡꯗꯒꯤ ꯐꯥꯎꯒꯠꯂꯛꯂꯒ ꯃꯈꯣꯏ ꯑꯅꯤꯗꯨ ꯏꯁꯤꯡ ꯃꯅꯨꯡꯗ ꯂꯨꯍꯣꯡꯍꯧꯔꯦ ꯍꯥꯏꯅ ꯇꯝꯕꯗ ꯎꯆꯤ ꯑꯗꯨ ꯑꯃꯨꯛ ꯍꯟꯅ ꯏꯁꯤꯡ ꯃꯅꯨꯡꯗ ꯆꯣꯡꯊꯈ꯭ꯔꯦ꯫ ꯎꯆꯤ ꯑꯗꯨ ꯎꯕꯗ ꯃꯟꯇ꯭ꯔꯤ ꯃꯆꯥꯒ ꯅꯤꯡꯊꯧ ꯃꯆꯥꯒꯅ ꯅꯣꯛꯂꯗꯨꯅ "ꯌꯨꯝ ꯑꯃ ꯂꯩꯔꯕꯗꯤ ꯎꯆꯤ ꯀꯥꯏꯁꯨ ꯂꯩꯔꯦꯅꯦꯁꯦ" ꯍꯥꯏꯔꯒ ꯃꯈꯣꯏ ꯑꯅꯤ ꯇꯨꯝꯈ꯭ꯔꯦ꯫ ꯃꯈꯣꯏ ꯑꯅꯤꯅ ꯇꯨꯝꯊꯈ꯭ꯔꯕ ꯃꯇꯨꯡꯗ ꯎꯆꯤ ꯑꯗꯨꯅ ꯅꯤꯡꯊꯧ ꯃꯆꯥꯅꯨꯄꯤꯒꯤ ꯃꯈꯨꯠꯇ ꯁꯤꯔꯤꯕ ꯇꯝꯐꯥ ꯈꯨꯗꯣꯞ ꯑꯗꯨꯕꯨ ꯃꯌꯥꯅ ꯇꯞꯅ ꯆꯤꯛꯇꯨꯅ ꯁꯠꯇꯣꯔꯛꯂꯒ ꯏꯁꯤꯡ ꯃꯊꯛꯇ ꯈꯨꯗꯣꯞ ꯑꯗꯨꯕꯨ ꯄꯨꯔꯗꯨꯅ ꯐꯥꯎꯒꯠꯂꯛꯂꯤ꯫ ꯃꯥꯡꯈ꯭ꯔꯕꯤ ꯅꯤꯡꯊꯧ ꯃꯆꯥꯅꯨꯄꯤꯒ ꯃꯟꯇ꯭ꯔꯤꯒ ꯃꯈꯣꯏ ꯑꯅꯤ ꯏꯁꯤꯡ ꯃꯅꯨꯡꯗ ꯂꯩꯍꯧꯔꯦ ꯍꯥꯏꯕ ꯄꯥꯎ ꯑꯁꯤ ꯂꯨꯈ꯭ꯔꯥꯕꯤ ꯃꯆꯥꯅ ꯅꯤꯡꯊꯧꯒꯤ ꯃꯐꯝꯗ ꯇꯝꯂꯕꯗ ꯅꯤꯡꯊꯧꯅ ꯐꯥꯗꯨꯅ ꯄꯨꯔꯛꯎ ꯍꯥꯏꯗꯨꯅ ꯌꯥꯊꯪ ꯄꯤꯈꯤ꯫ ꯂꯨꯈ꯭ꯔꯥꯕꯤ ꯃꯆꯥꯅ ꯃꯥꯒꯤ ꯃꯔꯨꯞ ꯂꯥꯏꯔꯦꯟꯗ ꯏꯁꯤꯡ ꯃꯅꯨꯡꯗꯒꯤ ꯃꯈꯣꯏ ꯑꯅꯤꯕꯨ ꯐꯥꯗꯨꯅ ꯄꯨꯈꯠꯂꯛꯅꯕ ꯍꯥꯏꯔꯕꯗ ꯂꯥꯏꯔꯦꯟꯅ ꯃꯤꯇ꯭ꯔꯪꯅ ꯁꯥꯕ ꯌꯨꯝꯗꯨ ꯄꯨꯂꯞ ꯊꯨꯗꯦꯛꯂꯒ ꯅꯨꯄꯤꯒ ꯅꯨꯄꯥꯒ ꯑꯅꯤ ꯑꯗꯨ ꯐꯥꯗꯨꯅ ꯄꯨꯈꯠꯂꯛꯂꯒ ꯂꯨꯈ꯭ꯔꯥꯕꯤ ꯃꯆꯥ ꯑꯗꯨꯗ ꯄꯤꯔꯦ꯫
ꯂꯨꯈ꯭ꯔꯥꯕꯤ ꯃꯆꯥꯅ ꯃꯈꯣꯏ ꯑꯅꯤꯕꯨ ꯀꯣꯅꯨꯡꯗ ꯄꯨꯔꯒ ꯅꯤꯡꯊꯧꯗ ꯁꯤꯟꯅꯔꯕ ꯃꯇꯨꯡꯗ ꯅꯤꯡꯊꯧꯅ ꯍꯥꯏꯔꯛꯂꯝꯃꯤ, "ꯏꯕꯨꯡꯉꯣ, ꯃꯁꯤꯒꯤ ꯃꯆꯠ ꯐꯠꯇꯕꯤ ꯅꯨꯄꯤ ꯑꯁꯤ ꯅꯪꯒꯤ ꯁꯦꯕꯥ ꯇꯧꯕꯗ ꯃꯇꯤꯛ ꯆꯥꯗ꯭ꯔꯤ꯫ ꯃꯍꯥꯛꯄꯨ ꯀꯥꯏꯅꯔꯣ, ꯃꯍꯥꯛꯄꯨ ꯈꯥꯏꯅꯔꯣ"꯫ ꯑꯁꯤ ꯍꯥꯏꯔꯒ ꯃꯆꯥꯅꯨꯄꯤ ꯑꯗꯨꯕꯨ ꯃꯟꯇ꯭ꯔꯤ ꯃꯆꯥ ꯑꯗꯨꯗ ꯄꯤꯊꯣꯛꯈ꯭ꯔꯦ꯫ ꯑꯗꯨꯒ ꯏꯇꯣꯟ ꯇꯣꯟꯕꯤ ꯃꯆꯥꯅꯨꯄꯤ ꯑꯗꯨꯁꯨ ꯙꯔꯃ ꯂꯩꯕ ꯂꯨꯈ꯭ꯔꯥꯕꯤ ꯃꯆꯥ ꯑꯗꯨꯗ ꯑꯋꯣꯡ ꯑꯋꯨꯟ ꯃꯇꯤꯛ ꯆꯥꯅ ꯆꯥꯃ ꯆꯥꯃꯅ ꯈꯨꯖꯤꯡ ꯑꯣꯏꯅ ꯇꯝꯗꯨꯅ ꯂꯨꯍꯣꯡꯗꯨꯅ ꯄꯤꯔꯦ꯫ ꯂꯨꯈ꯭ꯔꯥꯕꯤ ꯃꯆꯥꯅ ꯅꯤꯡꯊꯧꯒꯤ ꯃꯆꯥꯅꯨꯄꯤ ꯏꯇꯣꯟ ꯇꯣꯟꯕꯤ ꯑꯗꯨꯒ ꯄꯥꯟꯈ꯭ꯔꯕꯗ ꯃꯆꯥꯅꯨꯄꯤ ꯑꯃꯒ ꯅꯨꯄꯥ ꯑꯃꯒ ꯄꯣꯛꯂꯗꯨꯅ ꯑꯅꯤꯁꯨꯕ ꯅꯤꯡꯊꯧꯒꯨꯝꯅ ꯅꯨꯡꯉꯥꯏꯅ ꯄꯥꯟꯈꯤꯕꯣꯏꯔꯦ꯫ ꯊꯋꯥꯏ ꯄꯥꯟꯕꯁꯤꯡꯕꯨ ꯅꯨꯡꯁꯤꯕꯤꯕ, ꯂꯨꯅ ꯆꯥꯟꯅ ꯇꯧꯕ ꯍꯥꯏꯕꯁꯤꯅ ꯈ꯭ꯋꯥꯏꯗꯒꯤ ꯑꯐꯕ ꯑꯃꯅꯤ꯫ ꯖꯤꯕꯁꯤꯡꯒꯤ ꯊꯋꯥꯏ ꯀꯟꯕꯤꯈꯤꯕ ꯂꯨꯈ꯭ꯔꯥꯕꯤ ꯃꯆꯥ ꯑꯗꯨ ꯅꯨꯡꯉꯥꯏ ꯌꯥꯏꯐꯅ ꯄꯥꯟꯈꯤ꯫ ꯃꯇꯥꯡ ꯑꯁꯤꯗ ꯋꯥꯔꯤ ꯂꯣꯏꯁꯤꯟꯖꯔꯤ꯫ ꯍꯧꯕꯗꯒꯤꯅ ꯂꯣꯏꯕ ꯐꯥꯎꯕ ꯌꯦꯡꯕꯤꯔꯤꯕ, ꯇꯥꯕꯤꯔꯤꯕ ꯃꯤꯌꯥꯝ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯋꯥꯔꯤ ꯑꯁꯤꯅ ꯃꯌꯥꯝꯗ ꯈꯪꯍꯟꯅꯤꯡꯂꯤꯕꯗꯤ ꯑꯩꯈꯣꯏꯅ ꯖꯤꯕꯁꯤꯡꯒꯤ ꯅꯠꯇ꯭ꯔꯒ ꯃꯤꯑꯣꯏꯕ ꯑꯃꯒꯤ ꯃꯇꯦꯡ ꯄꯥꯡꯂꯕꯗꯤ ꯅꯣꯡꯃꯗꯤ ꯁꯣꯏꯗꯅ ꯑꯩꯈꯣꯏꯒꯤꯁꯨ ꯋꯥꯔꯕ ꯃꯇꯝꯗ ꯃꯤꯑꯣꯏꯕ ꯑꯗꯨꯅꯁꯨ ꯅꯣꯡꯃꯗꯤ ꯁꯣꯏꯗꯅ ꯃꯇꯦꯡ ꯄꯥꯡꯂꯛꯀꯅꯤ ꯍꯥꯏꯕ ꯑꯁꯤꯅꯤ꯫ ꯅꯗꯥꯏ ꯋꯥꯡꯃ ꯁꯤꯂꯩꯔꯣꯝꯒꯤ ꯁꯥꯡꯅ ꯆꯠꯈꯤꯕ ꯅꯤꯡꯁꯥ ꯁꯥꯡꯅ ꯍꯟꯖꯤꯟ